ꯍꯦꯜꯂꯣ ꯑꯦꯕ꯭ꯔꯤꯋꯥꯟ, ꯃꯌꯥꯝ ꯉꯁꯤꯗꯤ ꯊꯩꯕꯣꯡ ꯊꯣꯡꯕ ꯎꯠꯆꯔꯛꯀꯦ꯫ ꯑꯗꯣ ꯃꯌꯥꯝ, ꯑꯁꯤꯒꯤ ꯊꯩꯕꯣꯡꯁꯦ ꯑꯩꯈꯣꯏꯅ ꯑꯍꯥꯟꯕꯗꯀꯣ ꯈꯥꯏꯕꯣꯛ ꯑꯃ ꯆꯥꯈ꯭ꯔꯦ꯫ ꯑꯗꯣ ꯈꯥꯏꯕꯣꯛ ꯑꯃ ꯂꯩꯍꯧꯕꯁꯦ ꯃꯌꯥꯝꯗ ꯔꯦꯁꯤꯄꯤ ꯑꯣꯏꯅ ꯁꯨꯝ ꯁꯤꯌꯔ ꯇꯧꯖꯔꯛꯀꯦꯅ ꯇꯧꯕꯅꯦ꯫ ꯑꯗꯣ ꯑꯩꯁꯨ ꯃꯌꯥꯝ ꯍꯩꯖꯕ ꯅꯠꯇꯦ, ꯑꯗꯨꯝ ꯑꯩꯒꯤ ꯉꯝꯖꯕ ꯈꯔ, ꯑꯩꯒꯤ ꯍꯩꯅꯕ ꯍꯥꯏꯕꯗꯤ ꯀꯣ, ꯉꯝꯕ ꯁ꯭ꯇꯥꯏꯜꯗ, ꯃꯑꯣꯡꯗ ꯑꯁꯨꯝ ꯊꯣꯡꯕ ꯃꯌꯥꯝꯗ ꯎꯠꯆꯔꯛꯀꯦ ꯀꯃꯥꯏ ꯀꯃꯥꯏ ꯇꯧꯒꯦ ꯍꯥꯏꯕꯗꯣ꯫ ꯑꯗꯣ ꯃꯌꯥꯝ, ꯊꯩꯕꯣꯡꯁꯦ ꯁꯦꯝꯗꯣꯏꯁꯦ, ꯈꯥꯏꯗꯣꯏꯁꯦꯀꯣ, ꯑꯩ ꯋꯥꯈꯜ ꯇꯧꯔꯤꯅꯦ ꯀꯃꯥꯏꯅ ꯇꯧꯗꯣꯏꯅꯣ ꯍꯥꯏꯗꯅ꯫ ꯑꯗꯨꯒ ꯑꯩ ꯑꯍꯥꯟꯕꯗ ꯑꯆꯥꯊꯥꯎꯁꯦ ꯐꯖꯅ ꯈꯔ ꯌꯥꯝ ꯂꯧꯖꯔꯒꯦ꯫ ꯑꯗꯨꯒ ꯃꯈꯨꯠꯁꯦ ꯐꯖꯅ ꯅꯥꯟꯁꯤꯟꯕꯤꯔꯒꯦꯀꯣ, ꯅꯠꯇ꯭ꯔꯗꯤ ꯃꯥꯒꯤ ꯀꯩ ꯍꯥꯏꯅꯤ, ꯃꯅꯞ ꯍꯥꯏꯒꯗ꯭ꯔꯥ ꯀꯩꯅꯣ, ꯁꯤꯅ ꯅꯞꯈ꯭ꯔꯒꯗꯤ ꯊꯥꯗꯣꯛꯄ ꯌꯥꯕꯀꯣ꯫ ꯑꯗꯣ ꯃꯈꯨꯠꯁꯦ ꯑꯗꯨꯝ ꯅꯞꯈꯤꯅꯦ꯫ ꯑꯗꯨꯒꯤꯗꯃꯛꯇ ꯑꯩ ꯑꯍꯥꯟꯕꯗ ꯑꯆꯥꯊꯥꯎꯁꯦ ꯇꯩꯖꯔꯦ, ꯑꯗꯨꯒ ꯐꯖꯅ ꯃꯥꯒꯤ ꯕꯣꯔꯗꯁꯤꯁꯨ ꯇꯩꯁꯟꯖꯔꯦꯀꯣ꯫ ꯁꯦꯝꯅꯕꯒꯤ ꯊꯥꯡꯁꯤꯁꯨ ꯃꯀꯣꯛ ꯌꯥꯎꯗꯕꯅꯦ꯫ ꯑꯗꯣ ꯃꯀꯣꯛ ꯌꯥꯎꯗ꯭ꯔꯁꯨ ꯑꯗꯨꯝ ꯍꯣꯠꯅꯔꯒꯦ, ꯑꯇꯩꯗꯤ ꯂꯩꯇꯦ, ꯎꯄꯥꯏ ꯂꯩꯇꯦ꯫ ꯑꯗꯨꯒ ꯑꯁꯤꯅ ꯁꯨꯝ ꯁꯤꯗꯁꯨ ꯊꯥꯎ ꯇꯩꯁꯜꯂꯦ꯫ ꯑꯗꯨꯒ ꯁꯤ ꯈꯥꯏꯅꯕ ꯇꯧꯖꯔꯒꯦꯀꯣ꯫ ꯑꯗ ꯊꯩꯕꯣꯡꯁꯤꯗꯁꯨ ꯑꯩꯅ ꯁꯨꯝ ꯈꯔ ꯈꯔ ꯑꯗꯨꯝ ꯅꯥꯟꯁꯤꯜꯂꯦꯕꯀꯣ꯫ ꯊꯥꯡꯁꯤ ꯊꯧꯕ ꯋꯥꯠꯂꯦ, ꯑꯗꯣ ꯈꯪꯗꯦ, ꯆꯪꯒꯗ꯭ꯔꯥ ꯆꯪꯉꯣꯏꯗ꯭ꯔꯥ ꯈꯪꯗꯦ꯫ ꯊꯥꯡꯁꯦ ꯏꯊꯧ ꯊꯧꯗꯦ꯫ ꯊꯥꯡꯁꯤꯁꯨ ꯄꯤꯛꯄꯅꯤꯅ ꯈꯥꯏꯕꯁꯦ ꯌꯥꯒꯗꯧ ꯃꯥꯟꯗꯕ ꯃꯑꯣꯡ ꯑꯣꯏꯔꯦ꯫ ꯑꯗꯨꯅ ꯑꯩꯁꯨ ꯌꯥꯝ ꯀꯟꯅ ꯍꯣꯠꯅꯖꯔꯤꯅꯦ ꯅꯝꯁꯤꯟꯅꯕ ꯊꯥꯡꯁꯦ ꯈꯥꯏꯅꯕꯀꯣ, ꯊꯩꯕꯣꯡꯁꯦ ꯅꯝꯁꯤꯟꯅ ꯈꯥꯏꯅꯕ ꯍꯣꯠꯅꯕꯅꯤ, ꯃꯄꯥꯡꯒꯜꯅ ꯂꯣꯏꯅ ꯄꯨꯊꯣꯛꯇꯅꯀꯣ꯫ ꯑꯗꯣ ꯊꯩꯕꯣꯡꯁꯦ ꯈꯥꯏꯕ ꯏꯌꯥ ꯌꯥꯗ꯭ꯔꯦꯀꯣ꯫ ꯑꯗꯣ ꯑꯩ ꯀꯃꯥꯏꯅ ꯇꯧꯁꯤꯒꯦꯅ ꯈꯜꯂꯦ꯫ ꯑꯩ ꯊꯣꯡꯒꯅꯤ ꯍꯥꯏꯅꯗꯤ ꯈꯟꯅ ꯂꯦꯞꯈ꯭ꯔꯕꯅꯤꯅ ꯑꯩ ꯎꯄꯥꯏ ꯑꯃ ꯇꯧꯅꯗꯤ ꯍꯣꯠꯅꯔꯒꯦꯗꯅ ꯑꯩꯅ ꯀꯩꯅꯣꯁꯤꯅꯀꯣ, ꯅꯨꯡꯊꯪꯁꯦ, ꯍꯥꯏꯗꯤ ꯆꯩꯁꯦ, ꯇꯨꯛꯁꯨꯁꯤꯅ ꯑꯣꯏꯅ ꯁꯨꯔꯦꯕꯀꯣ꯫ ꯊꯥꯡꯁꯦ ꯊꯤꯟꯖꯤꯜꯂꯒ ꯁꯨꯃꯥꯏꯅ ꯑꯣꯏꯅ ꯁꯨꯃꯥꯏꯅ ꯈꯥꯏꯔꯦ, ꯎꯄꯥꯏ ꯂꯩꯇ꯭ꯔꯦ꯫ ꯁꯨꯃꯥꯏꯅ ꯉꯝꯅ ꯉꯝꯅꯕ ꯑꯗꯨꯝ ꯍꯣꯠꯅꯔꯦ꯫ ꯑꯗꯣ ꯑꯔꯣꯏꯕꯗꯗꯤꯀꯣ ꯈꯥꯏꯕꯗꯤ ꯉꯝꯖꯈ꯭ꯔꯦ꯫ ꯑꯗꯣ ꯌꯥꯝ ꯋꯥꯅ ꯈꯥꯏꯈ꯭ꯔꯦ꯫ ꯑꯗꯣ ꯃꯌꯥꯝ, ꯑꯩ ꯑꯗꯨꯝ ꯇꯞꯅ ꯇꯞꯅ ꯁꯨꯝ ꯌꯦꯡꯍꯟꯖꯔꯛꯀꯦ꯫ ꯈꯥꯏꯕꯁꯤꯗꯤ ꯈꯥꯏꯕ ꯂꯣꯏꯔꯒ ꯑꯣꯏꯅ ꯃꯌꯥꯝꯗ ꯐꯖꯅ ꯌꯦꯡꯍꯟꯖꯔꯛꯑꯒꯦꯀꯣ꯫ ꯑꯗꯨꯒ ꯑꯩ ꯃꯌꯥꯝ ꯁꯨꯝ ꯌꯦꯡꯃꯤꯟꯅꯁꯤ, ꯀꯃꯥꯏ ꯀꯃꯥꯏ ꯇꯧꯒꯦ ꯍꯥꯏꯕꯗꯣ ꯃꯌꯥꯝ ꯁꯨꯝ ꯅꯨꯡꯁꯤꯕꯤꯗꯨꯅ ꯂꯣꯏꯕ ꯐꯥꯎ ꯌꯦꯡꯕꯤꯌꯨ꯫ ꯑꯗꯣ ꯑꯩꯒꯤ ꯚꯤꯗꯤꯑꯣꯁꯦ ꯅꯨꯡꯁꯤꯕꯤꯔꯒꯗꯤ, ꯅꯨꯡꯉꯥꯏꯕꯤꯔꯒꯗꯤ ꯂꯥꯏꯛ, ꯀꯣꯃꯦꯟ, ꯁꯕꯁꯀ꯭ꯔꯥꯏꯕ ꯇꯧꯕ ꯀꯥꯎꯕꯤꯔꯝꯒꯅꯨ꯫ ꯑꯅꯧꯕ ꯆꯪꯉꯛꯄ ꯏꯆꯤꯟ ꯏꯅꯥꯎꯁꯤꯡ ꯑꯣꯏꯔꯒꯅ ꯁꯕꯁꯀ꯭ꯔꯥꯏꯕ ꯇꯧꯕꯤꯔꯝꯃꯨ꯫ ꯍꯥꯟꯅꯗꯒꯤ ꯌꯦꯡꯕ ꯑꯣꯏꯔꯒꯅ ꯁꯕꯁꯀ꯭ꯔꯥꯏꯕ ꯇꯧꯗ꯭ꯔꯁꯨ ꯌꯥꯔꯅꯤ꯫ ꯁꯕꯁꯀ꯭ꯔꯥꯏꯕ ꯇꯧꯕ ꯑꯣꯏꯔꯒꯅꯀꯣ, ꯇꯧꯗ꯭ꯔꯤꯕ ꯑꯣꯏꯔꯒꯅ ꯇꯧꯕꯤꯔꯝꯃꯣ, ꯑꯗꯨꯒ ꯂꯥꯏꯛ, ꯀꯃꯦꯟ ꯊꯝꯕꯤꯔꯝꯃꯣ ꯅꯨꯡꯁꯤꯕꯤꯗꯨꯅ꯫ ꯌꯦꯡꯃꯤꯟꯅꯔꯁꯤ꯫ ꯁꯣ, ꯃꯌꯥꯝ, ꯑꯩ ꯁꯦꯝꯕ ꯂꯣꯏꯖꯔꯦ꯫ ꯑꯗꯨꯒ ꯌꯥꯝ ꯋꯥꯅ ꯁꯦꯝꯈ꯭ꯔꯦꯀꯣ꯫ ꯁꯨꯃꯥꯏꯅ ꯌꯥꯝ ꯀꯟꯅꯗꯤ ꯆꯥꯎꯍꯟꯗ꯭ꯔꯦ, ꯄꯤꯛꯇꯛ ꯄꯤꯛꯇꯛ ꯇꯧꯅ ꯑꯣꯏꯅ ꯇꯧꯔꯦꯀꯣ꯫ ꯑꯗꯣ ꯑꯩ ꯐꯖꯅ ꯆꯥꯝꯊꯣꯛꯆꯔꯒꯦ꯫ ꯑꯗꯨꯒ ꯌꯦꯡꯉꯣ, ꯃꯈꯨꯠꯇꯁꯨ ꯑꯃꯠꯇ ꯅꯞꯇ꯭ꯔꯦꯀꯣ꯫ ꯉꯁꯥꯏꯒꯤ ꯊꯥꯎꯗꯣ ꯌꯥꯝꯅ ꯍꯥꯞꯈꯤꯕꯒꯤ ꯃꯔꯝ ꯑꯣꯏꯕꯅ ꯃꯈꯨꯠꯇ ꯑꯝꯇ ꯅꯞꯇ꯭ꯔꯦ, ꯃꯈꯨꯠꯁꯨ ꯁꯤꯠ ꯅꯥꯜꯂꯦ꯫ ꯑꯗꯨꯒ ꯐꯖꯅ ꯆꯥꯝꯊꯣꯛꯆꯔꯒꯦ, ꯌꯦꯡꯉꯁꯤ꯫ ꯆꯥꯝꯕꯁꯨ ꯂꯣꯏꯖꯔꯦ꯫ ꯑꯗꯨꯒ ꯑꯩ ꯊꯩꯕꯣꯡ ꯃꯔꯨꯁꯨ ꯈꯔ ꯑꯃ ꯂꯧꯊꯣꯛꯆꯍꯧꯔꯦꯀꯣ꯫ ꯑꯗꯣ ꯊꯩꯕꯣꯡ ꯃꯔꯨꯁꯦ ꯍꯥꯎꯕꯅꯦ ꯌꯥꯝꯅ꯫ ꯑꯗꯨꯒ ꯊꯩꯕꯣꯡꯗ ꯍꯥꯞꯅ ꯊꯣꯡꯒꯗꯕ ꯃꯆꯜꯁꯤꯡꯗꯣ ꯁꯤꯗ ꯂꯩꯔꯦ꯫ ꯇꯣꯃꯦꯇꯣ ꯂꯩꯔꯦ, ꯑꯗꯨꯒ ꯁꯤꯡꯒ ꯆꯅꯝꯒ ꯁꯨꯒꯥꯏꯔꯒ ꯊꯝꯃꯦꯀꯣ꯫ ꯑꯗꯨꯒ ꯇꯤꯜꯍꯧ ꯂꯩꯔꯦ, ꯑꯋꯥ ꯐꯗꯤꯒꯣꯝ ꯈꯔ ꯂꯩꯖꯔꯦ꯫ ꯑꯗꯨꯒ ꯑꯥꯂꯨ ꯈꯤꯇꯪ ꯑꯃ ꯍꯥꯞꯆꯔꯒꯦ, ꯒ꯭ꯔꯦꯚꯤ, ꯍꯥꯏꯗꯤ ꯈꯤꯇꯪ ꯃꯐꯣꯟ ꯇꯥꯅꯕꯒꯤꯗꯃꯛꯇꯀꯣ꯫ ꯌꯥꯝ ꯍꯥꯞꯇꯦ, ꯌꯥꯝ ꯍꯥꯞꯄꯔꯣꯏꯒꯦ꯫ ꯑꯗꯨꯒ ꯁꯤꯗ ꯂꯩꯔꯦ ꯊꯩꯕꯣꯡꯗꯣ꯫ ꯑꯗꯨꯒ ꯃꯌꯥꯝ ꯁꯨꯝ ꯌꯦꯡꯃꯤꯟꯅꯔꯁꯤ ꯃꯈꯥ ꯇꯥꯕ ꯀꯃꯥꯏ ꯀꯃꯥꯏꯅ ꯇꯧꯒꯦ ꯍꯥꯏꯕꯗꯣ, ꯊꯣꯡꯕ ꯍꯧꯖꯔꯛꯑꯒꯦ꯫ ꯑꯗꯨꯒ ꯃꯌꯥꯝ, ꯑꯩ ꯊꯩꯕꯣꯡꯁꯦ ꯊꯨꯝꯒ ꯃꯆꯨꯒ ꯈꯔ ꯀꯩꯅꯣ ꯇꯧꯔꯒꯀꯣ, ꯍꯥꯏꯗꯤ ꯐꯖꯅ ꯃꯨꯟꯅ ꯇꯣꯠꯁꯤꯜꯂꯒꯦ ꯑꯍꯥꯟꯕꯗ꯫ ꯑꯗꯨꯒ ꯊꯩꯕꯣꯡꯁꯦ ꯍꯥꯟꯅ ꯉꯧꯊꯣꯛꯆꯗꯣꯏꯅꯦ꯫ ꯑꯗꯨꯅ ꯐꯖꯅ ꯃꯨꯟꯅ ꯇꯧꯅ ꯇꯣꯠꯁꯤꯜꯂꯒꯦ꯫ ꯊꯨꯝꯁꯦ ꯍꯥꯞꯇ꯭ꯔꯕꯗꯤ, ꯃꯆꯨꯁꯦ ꯈꯤꯇꯪ ꯍꯥꯞꯇ꯭ꯔꯕꯗꯤ ꯃꯁꯛꯁꯨ ꯐꯖꯔꯣꯏ ꯍꯥꯏꯗꯅ ꯊꯨꯝꯁꯦ ꯈꯤꯇꯪ ꯍꯥꯞꯇ꯭ꯔꯗꯤꯀꯣ, ꯃꯍꯥꯎ ꯆꯪꯅꯕꯒꯤꯗꯃꯛꯇꯅꯦꯕꯀꯣ ꯑꯩꯅ ꯍꯥꯞꯄꯤꯁꯦ꯫ ꯑꯗꯣ ꯐꯖꯅ ꯑꯅꯤꯁꯦ ꯃꯤꯛꯁ ꯇꯧꯁꯜꯂꯒ ꯐꯖꯅ ꯇꯣꯠꯈꯥꯏꯔꯦ꯫ ꯑꯗꯨꯒ ꯈꯥꯡ ꯊꯥꯡꯒꯠꯆꯔꯦꯀꯣ꯫ ꯍꯪꯒꯥꯝ ꯊꯥꯎꯁꯦ ꯍꯩꯖꯔꯦ꯫ ꯍꯪꯒꯥꯝ ꯊꯥꯎꯅ ꯊꯣꯡꯕꯅ ꯍꯦꯟꯅ ꯍꯥꯎꯕꯅꯦ꯫ ꯍꯪꯒꯥꯝ ꯊꯥꯎꯁꯦ ꯑꯩ ꯈꯔ ꯑꯗꯨꯝ ꯂꯧꯖꯔꯦ꯫ ꯑꯗꯨꯒ ꯉꯁꯥꯏꯒꯤ ꯊꯩꯕꯣꯡꯗꯣ ꯍꯥꯞꯆꯤꯜꯂꯁꯦ꯫ ꯑꯗꯨꯒ ꯐꯖꯅ ꯉꯥꯏꯍꯥꯛꯇꯪ ꯉꯧꯕꯤꯔꯁꯤꯀꯣ꯫ ꯍꯥꯏꯗꯤ ꯌꯥꯝ ꯀꯟꯅ ꯃꯨꯟꯅ ꯉꯧꯒꯗꯕꯁꯨ ꯑꯣꯏꯕ ꯅꯠꯇꯕꯀꯣ꯫ ꯍꯥꯏꯕꯗꯤ ꯑꯗꯨꯝ ꯃꯥꯒꯤ ꯃꯆꯨꯁꯦ ꯈꯤꯇꯪ ꯉꯥꯡꯂꯤ ꯉꯥꯡꯂꯤ ꯕ꯭ꯔꯥꯎꯟ ꯑꯣꯏꯁꯜꯂꯛꯄꯩ ꯀꯥꯟꯗꯣ, ꯑꯗꯨꯃꯥꯏꯅ ꯇꯧꯅ ꯁꯨꯝ ꯉꯧꯕꯤꯔꯁꯤ꯫ ꯃꯈꯨꯝ ꯈꯨꯝꯖꯤꯜꯂꯒ ꯌꯥꯏꯔ ꯌꯥꯏꯔꯒ ꯉꯧꯔꯒꯦꯀꯣ꯫ ꯑꯗꯨꯒ ꯌꯦꯡꯃꯤꯟꯅꯔꯁꯤ ꯃꯈꯥ ꯇꯥꯕ꯫ ꯌꯦꯡꯉꯨ ꯃꯌꯥꯝ, ꯃꯆꯨꯁꯦ ꯑꯣꯜꯂꯦꯀꯣ, ꯌꯥꯔꯅꯤ, ꯑꯩ ꯂꯧꯊꯣꯛꯆꯔꯛꯑꯒꯦ꯫ ꯑꯗꯨꯒ ꯃꯌꯥꯝ, ꯑꯩ ꯉꯁꯥꯏꯒꯤ ꯊꯩꯕꯣꯡ ꯉꯧꯈꯤꯕ ꯈꯥꯡꯁꯤꯗ ꯑꯣꯏꯅ ꯑꯁꯨꯝ ꯑꯃꯨꯛ ꯊꯥꯎ ꯍꯩꯖꯤꯟꯖꯔꯒꯦ꯫ ꯑꯗꯨꯒ ꯑꯍꯥꯟꯕꯗ ꯑꯩ ꯄꯥꯁꯄꯣꯔꯟꯁꯦ ꯍꯥꯞꯆꯤꯟꯖꯔꯦ꯫ ꯑꯗꯨꯒ ꯇꯤꯜꯍꯧ ꯑꯃꯨꯛ ꯍꯥꯞꯆꯤꯟꯖꯔꯁꯤ꯫ ꯄꯥꯁꯄꯣꯔꯟ ꯃꯅꯝꯁꯦ ꯅꯨꯡꯁꯤꯕꯅꯤꯀꯣ, ꯑꯗꯨꯅ ꯑꯩꯗꯤ ꯌꯥꯝꯅ ꯅꯨꯡꯁꯤꯖꯩ, ꯑꯗꯨꯅ ꯑꯩ ꯍꯥꯞꯆꯔꯦ ꯈꯔ꯫ ꯍꯥꯞꯇ꯭ꯔꯁꯨ ꯑꯗꯨꯝ ꯌꯥꯏ, ꯃꯥꯒꯤ ꯃꯥꯒꯤ ꯑꯄꯥꯝꯕꯅꯦ꯫ ꯑꯗꯨ ꯇꯤꯜꯍꯧ ꯍꯥꯞꯆꯔꯦ꯫ ꯇꯤꯜꯍꯧꯁꯦ ꯍꯥꯞꯄꯒ ꯑꯃꯨꯛ ꯐꯖꯅ ꯉꯧꯃꯤꯟꯅꯔꯁꯤ꯫ ꯑꯗꯨꯒ ꯃꯌꯥꯝ, ꯑꯩ ꯉꯁꯥꯏꯒꯤ ꯁꯤꯡꯒ ꯆꯅꯝꯒꯗꯨꯁꯨ ꯍꯥꯞꯆꯤꯟꯈ꯭ꯔꯦ꯫ ꯑꯗꯣ ꯚꯤꯗꯤꯑꯣꯗꯤ ꯅꯝꯍꯧꯗ꯭ꯔꯦꯀꯣ꯫ ꯑꯗꯣ ꯐꯖꯅ ꯃꯨꯜꯂꯦ꯫ ꯑꯗꯨꯒ ꯑꯩ ꯇꯣꯃꯦꯇꯣꯒ ꯑꯥꯂꯨꯒꯗꯨꯁꯨ ꯍꯥꯞꯆꯤꯜꯂꯒꯦꯀꯣ꯫ ꯑꯗꯨꯒ ꯐꯖꯅ ꯄꯠ ꯐꯥꯎꯕ, ꯄꯠꯊ ꯐꯥꯎ ꯉꯥꯏꯔꯁꯤ꯫ ꯍꯥꯏꯗꯤ ꯃꯆꯨ ꯃꯔꯣꯏ ꯀꯩꯀꯥ ꯍꯥꯞꯇ꯭ꯔꯤꯉꯩ ꯀꯥꯟꯗ ꯑꯁꯤ ꯍꯥꯟꯅ ꯐꯖꯅ ꯉꯧꯔꯒꯀꯣ, ꯑꯗꯨꯝ ꯊꯨꯝ ꯈꯔ ꯆꯥꯏꯁꯤꯜꯂꯒ ꯄꯠꯊꯍꯜꯂꯁꯤꯀꯣ꯫ ꯑꯗꯨꯒꯤ ꯃꯇꯨꯡꯗ ꯃꯆꯨ ꯀꯩꯀꯥ ꯂꯣꯏꯅ ꯍꯥꯞꯇꯣꯏꯅꯦ꯫ ꯑꯗꯣ ꯌꯦꯡꯃꯤꯟꯅꯔꯁꯤ ꯃꯌꯥꯝ꯫ ꯑꯗꯣ ꯌꯦꯡꯉꯨ ꯃꯌꯥꯝ, ꯄꯠꯊꯔꯝꯃꯦ꯫ ꯇꯣꯃꯦꯇꯣꯁꯨ ꯑꯥꯂꯨꯁꯨ ꯐꯖꯅ ꯃꯨꯜꯂꯦꯀꯣ꯫ ꯑꯥꯂꯨꯁꯤꯁꯨ ꯌꯥꯝ ꯀꯟꯅꯕꯨꯗꯤ ꯃꯨꯟꯗ꯭ꯔꯦ, ꯑꯗꯨꯁꯨ ꯃꯨꯜꯂꯦ, ꯌꯥꯔꯅꯤ꯫ ꯑꯃꯨꯛꯀ ꯍꯟꯅ ꯊꯣꯡꯒꯗꯧ ꯑꯣꯏꯕꯅꯤꯅ꯫ ꯑꯗꯣ ꯌꯥꯔꯅꯤ, ꯇꯣꯃꯦꯇꯣꯁꯦ ꯂꯣꯏꯅ ꯄꯠꯊꯔꯝꯃꯦ꯫ ꯑꯗꯣ ꯍꯧꯖꯤꯛ ꯑꯩ ꯃꯇꯨꯡ ꯇꯥꯕ ꯃꯆꯨ ꯃꯔꯣꯏ ꯍꯥꯞꯅꯤꯡ ꯍꯥꯞꯅꯤꯡꯕ ꯑꯗꯨꯝ ꯍꯥꯞꯄ ꯌꯥꯔꯦꯀꯣ꯫ ꯑꯩꯒꯤ ꯑꯔꯩꯕ ꯃꯆꯨ ꯃꯔꯣꯏ ꯀꯩꯀꯥꯁꯤꯡꯗꯣ ꯂꯣꯏꯅ ꯍꯥꯞꯆꯤꯟꯖꯔꯒꯦ꯫ ꯑꯗꯣ ꯃꯣꯔꯣꯛꯁꯨ ꯑꯗꯨꯝ ꯁꯥꯍꯟꯒꯦ ꯌꯥꯔꯦ, ꯁꯥꯍꯜꯂꯣꯏꯒꯦꯁꯨ ꯌꯥꯔꯣꯏ, ꯃꯥꯒꯤ ꯃꯥꯒꯤ ꯑꯅꯤꯡꯕ ꯑꯄꯥꯝꯕꯗ ꯂꯩꯔꯦ꯫ ꯑꯗꯣ ꯁꯥꯇꯪ ꯁꯥꯇꯛ ꯇꯧꯔꯒꯗꯤ ꯃꯍꯥꯎꯁꯨ ꯂꯩꯕ ꯍꯦꯟꯕꯅꯦ꯫ ꯑꯩ ꯃꯁꯤꯡꯒ ꯑꯁꯨꯕ ꯈꯔ ꯂꯩꯀꯣ, ꯑꯗꯣ ꯍꯥꯞꯆꯤꯟꯖꯔꯦ꯫ ꯑꯗꯨꯒ ꯐꯖꯅ ꯑꯣꯠꯈꯥꯏꯔꯒ ꯑꯃꯨꯛ ꯃꯥꯒꯤ ꯃꯆꯨ ꯃꯔꯣꯏ ꯃꯅꯝꯁꯤꯡꯁꯦ ꯈꯤꯇꯪ ꯀꯩꯅꯣ ꯇꯧꯈꯤꯅꯕꯒꯤꯗꯃꯛꯇ ꯑꯩ ꯌꯥꯏꯔꯒ ꯉꯧꯖꯔꯦꯀꯣ꯫ ꯑꯗꯨ ꯌꯥꯔꯦ, ꯑꯩ ꯁꯨꯝ ꯃꯈꯨꯝ ꯉꯥꯏꯍꯥꯛꯇꯪ ꯈꯨꯝꯖꯤꯜꯂꯒ ꯉꯧꯔꯝꯕꯅꯦ꯫ ꯑꯗꯣ ꯃꯨꯜꯂꯦ, ꯃꯅꯝꯁꯨ ꯅꯨꯡꯁꯤꯔꯦ, ꯌꯥꯔꯦ꯫ ꯍꯧꯖꯤꯛ ꯑꯩ ꯊꯩꯕꯣꯡ ꯍꯥꯞꯆꯤꯟꯕ ꯌꯥꯔꯅꯤ꯫ ꯉꯁꯥꯏꯒꯤ ꯑꯩꯅ ꯊꯩꯕꯣꯡ ꯉꯧꯅ ꯊꯝꯈꯤꯕꯗꯣꯀꯣ, ꯑꯗꯨ ꯍꯥꯞꯆꯤꯜꯂꯁꯤ꯫ ꯑꯗꯨꯒ ꯑꯃꯨꯛ ꯐꯖꯅ ꯇꯧꯅ ꯑꯣꯠꯈꯥꯏꯔꯒꯦ, ꯐꯖꯅ ꯃꯤꯛꯁ ꯇꯧꯁꯜꯂꯒꯦꯀꯣ ꯑꯅꯤꯁꯦ꯫ ꯑꯗꯨꯒ ꯃꯇꯨꯡꯗ ꯏꯁꯤꯡ ꯈꯤꯇꯪ ꯍꯥꯞꯆꯤꯜꯂꯒꯀꯣ, ꯑꯃꯨꯛ ꯉꯧꯗꯣꯏꯅꯦ꯫ ꯉꯧꯗꯣꯏꯅꯦ ꯍꯥꯏꯕꯁꯦ ꯑꯗꯨꯝ ꯃꯨꯟꯕ ꯂꯣꯏꯔꯕꯅꯦ, ꯑꯗꯣ ꯌꯥꯝ ꯀꯟꯅ ꯉꯧꯕꯒꯤꯗꯤ ꯃꯊꯧ ꯇꯥꯗ꯭ꯔꯦ꯫ ꯑꯗꯨꯒ ꯑꯅꯤꯁꯦ ꯐꯖꯅ ꯃꯤꯛꯁ ꯇꯧꯁꯜꯂꯒꯦ꯫ ꯑꯗꯨꯒ ꯏꯁꯤꯡꯁꯦ ꯈꯤꯇꯪ ꯍꯩꯖꯤꯜꯂꯒꯦ꯫ ꯌꯥꯝ ꯀꯟꯅꯗꯤ ꯍꯥꯞꯄꯔꯣꯏꯒꯦ, ꯑꯩ ꯒ꯭ꯔꯦꯚꯤ ꯑꯣꯏꯅ ꯊꯣꯡꯒꯗꯧ ꯑꯣꯏꯕꯅꯤꯅ, ꯀꯪꯅ ꯉꯧꯗꯣꯏ ꯑꯣꯏꯕꯅꯤꯅ ꯑꯩ ꯏꯁꯤꯡꯁꯦ ꯌꯥꯝ ꯀꯟꯅ ꯍꯥꯞꯇ꯭ꯔꯦꯀꯣ꯫ ꯏꯁꯤꯡꯁꯦ ꯈꯤꯇꯪ ꯍꯥꯞꯄꯒ ꯑꯩ ꯑꯗꯨꯝ ꯀꯩꯅꯣ ꯇꯧꯔꯒ ꯃꯈꯨꯝ ꯈꯨꯝꯖꯤꯜꯂꯒ ꯂꯣ ꯐ꯭ꯂꯦꯝꯗ ꯌꯥꯏꯔꯒꯀꯣ, ꯊꯝꯃꯒꯦ, ꯃꯨꯟꯐꯥꯎ ꯉꯥꯏꯔꯒꯦ꯫ ꯑꯗꯣ ꯑꯩ ꯐꯗꯤꯒꯣꯝꯁꯦ ꯍꯥꯞꯄꯁꯦ ꯌꯥꯝꯅ ꯍꯥꯎꯋꯦ꯫ ꯑꯍꯥꯟꯕꯗ ꯑꯩ ꯐꯗꯤꯒꯣꯝꯁꯦ ꯍꯥꯟꯅꯁꯨ ꯆꯥꯏꯁꯤꯜꯂꯦ, ꯑꯀꯣꯟꯕ ꯂꯣꯏꯔꯛꯄꯗꯁꯨ ꯑꯃꯨꯛ ꯆꯥꯏꯒꯅꯤ꯫ ꯑꯋꯥ ꯐꯗꯤꯒꯣꯝꯁꯨ ꯍꯥꯞꯆꯜꯂꯦ, ꯑꯗꯨꯒ ꯐꯖꯅ ꯑꯃꯨꯛ ꯈꯨꯝꯖꯤꯜꯂꯒ ꯃꯨꯜꯍꯜꯂꯁꯤꯀꯣ, ꯐꯖꯅ ꯒ꯭ꯔꯦꯚꯤ ꯑꯣꯏꯍꯜꯂꯁꯤ꯫ ꯌꯦꯡꯃꯤꯟꯅꯔꯁꯤ꯫ ꯉꯥꯏꯍꯥꯛ ꯊꯝꯃꯕ ꯃꯇꯨꯡꯗ ꯌꯦꯡꯉꯁꯤ ꯍꯥꯡꯗꯣꯛꯑꯒ꯫ ꯑꯗꯣ ꯌꯦꯡꯉꯣ ꯃꯌꯥꯝ, ꯃꯍꯤꯁꯨ ꯀꯪꯁꯤꯜꯂꯝꯃꯦꯀꯣ, ꯑꯗꯨꯒ ꯐꯖꯅ ꯃꯨꯟꯁꯨ ꯃꯨꯜꯂꯦ, ꯑꯗꯨꯒ ꯒ꯭ꯔꯦꯚꯤ ꯐꯖꯅ ꯑꯣꯏꯔꯦꯀꯣ꯫ ꯑꯇꯩ ꯏꯁꯤꯡ ꯍꯥꯞꯄꯔꯣꯏ ꯑꯩ, ꯑꯁꯨꯃꯥꯏꯅ ꯁꯨꯝ ꯊꯝꯃꯅꯤ, ꯁꯨꯃꯥꯏꯅ ꯁꯨꯝ ꯆꯥꯗꯣꯏꯅꯤ꯫ ꯏꯁꯤꯡ ꯍꯥꯞꯅꯤꯡꯉꯁꯨ ꯌꯥꯏꯀꯣ, ꯏꯁꯤꯡ ꯍꯥꯞꯄꯒ ꯊꯣꯡꯉꯁꯨ ꯌꯥꯏ꯫ ꯑꯩꯅ ꯁꯨꯝ ꯀꯪꯅ ꯉꯧꯅ ꯆꯥꯅꯤꯡꯕꯒꯤ ꯑꯗꯨꯝ ꯇꯧꯕꯅꯦ꯫ ꯑꯗꯣ ꯃꯌꯥꯝ ꯁꯨꯃꯥꯏꯅ ꯑꯃꯨꯛꯇꯪ ꯊꯣꯡꯉꯒ ꯌꯦꯡꯕꯤꯌꯣ, ꯌꯥꯝ ꯊꯤꯅ ꯍꯥꯎꯏ꯫ ꯑꯗꯨꯒ ꯑꯩ ꯕꯥꯎꯜ ꯑꯃꯗ ꯂꯧꯊꯣꯛꯆꯔꯒꯦꯀꯣ꯫ ꯌꯦꯡꯃꯤꯟꯅꯔꯁꯤ ꯃꯌꯥꯝ, ꯃꯁꯛꯁꯨ ꯌꯥꯝ ꯊꯤꯅ ꯐꯖꯔꯦ ꯌꯦꯡꯕꯗꯁꯨ꯫ ꯑꯗꯣ ꯃꯌꯥꯝꯁꯨ ꯑꯗꯨꯝ ꯊꯩꯕꯣꯡ ꯊꯣꯡꯉꯒ ꯆꯥꯅꯤꯡꯕ ꯇꯥꯔꯒꯗꯤ ꯑꯩꯒꯤ ꯄ꯭ꯔꯣꯁꯦꯁꯁꯤꯁꯨ ꯌꯦꯡꯉꯒ ꯇꯧꯔꯒ ꯃꯑꯣꯡꯗ ꯑꯃꯨꯛꯇꯪ ꯊꯣꯡꯉꯒ ꯌꯦꯡꯕꯤꯌꯨ꯫ ꯃꯍꯥꯎ ꯌꯥꯝꯅ ꯂꯩ꯫ ꯑꯗꯨꯒ ꯃꯥꯏ ꯃꯥꯏꯒꯤ ꯊꯣꯡꯕꯒꯤ ꯄ꯭ꯔꯣꯁꯦꯁ ꯃꯈꯜ ꯑꯃꯃꯝꯅꯦ꯫ ꯑꯗꯣ ꯑꯩꯒꯤꯁꯤꯁꯨ ꯑꯗꯨꯝ ꯇ꯭ꯔꯥꯏ ꯇꯧꯔꯒ ꯌꯦꯡꯕꯤꯌꯨ, ꯌꯥꯝ ꯊꯤꯅ ꯍꯥꯎꯕꯅꯦ꯫ ꯑꯗꯨꯒ ꯃꯌꯥꯝ, ꯑꯩꯒꯤ ꯚꯤꯗꯤꯑꯣꯁꯤꯕꯨ ꯅꯨꯡꯉꯥꯏꯕꯤꯔꯒꯗꯤ ꯂꯥꯏꯛ, ꯀꯣꯃꯦꯟ, ꯁꯕꯁꯀ꯭ꯔꯥꯏꯕ ꯇꯧꯕ ꯀꯥꯎꯕꯤꯔꯝꯒꯅꯣ꯫ ꯃꯌꯥꯝ, ꯕꯥꯏ ꯕꯥꯏ꯫